ꯑꯁꯂꯥꯃꯨ ꯑꯂꯥꯏꯀꯨꯝ꯫ ꯃꯌꯥꯝ ꯀꯝ ꯇꯧꯅꯔꯤꯒꯦ? ꯑꯗꯨ ꯇꯨꯝꯂꯝꯗꯥꯏ ꯃꯌꯥꯝꯗꯤ ꯇꯨꯝꯅꯕ ꯃꯇꯝ ꯌꯧꯔꯦ꯫ ꯑꯁꯤꯗ ꯑꯞꯗꯦꯠ ꯃꯆꯥ ꯑꯃꯈꯛꯇꯪ ꯄꯤꯖꯔꯝꯒꯦ꯫ ꯏꯖꯔꯥꯌꯦꯜꯒꯤ ꯁꯦꯇꯂꯔ ꯃꯗꯩꯗꯤ ꯌꯍꯨꯗꯤ ꯃꯈꯩ ꯂꯥꯛꯄꯁꯤ ꯏꯁꯤꯡꯒꯤ ꯂꯝꯕꯤꯗꯩ ꯂꯥꯛꯈꯤꯕꯅꯤ꯫ ꯁꯤ ꯄꯥꯎꯁꯦ ꯍꯧꯖꯤꯛꯀꯤ ꯍꯧꯖꯤꯛ ꯊꯣꯛꯂꯛꯏꯕꯅꯤꯀꯣ꯫ ꯍꯧꯖꯤꯛꯀꯤ ꯍꯧꯖꯤꯛ ꯊꯦꯡꯅꯔꯨꯕꯗ ꯃꯗꯩꯗꯤ ꯑꯗꯨꯒꯤ ꯃꯈꯥ ꯇꯥꯕ ꯑꯗꯨꯝ ꯌꯦꯡꯊꯔꯛꯄꯗ, ꯇꯥꯏꯝꯁ ꯑꯣꯐ ꯏꯖꯔꯥꯌꯦꯜ ꯃꯗꯩꯗꯤ ꯑꯃ ꯑꯃꯗ ꯂꯣꯏꯅꯃꯛꯇ ꯐꯥꯎꯔꯛꯂꯦ ꯁꯤꯒꯤ ꯄꯥꯎꯁꯦ꯫ ꯑꯗꯨꯗꯒꯤ ꯑꯗꯨꯝ ꯌꯦꯡꯊꯔꯛꯄꯗ ꯄꯥꯎꯗꯨ ꯌꯥꯝ ꯁꯥꯊꯤꯅ ꯁꯥꯡꯉꯤ ꯃꯈꯣꯏꯅ ꯏꯔꯛꯏꯗꯣ꯫ ꯑꯗꯨꯗꯒꯤ ꯑꯩꯅ ꯇ꯭ꯔꯥꯟꯁꯂꯦꯠ ꯈꯔ ꯇꯧꯔꯒ ꯃꯗꯩ ꯈꯪꯕ ꯌꯥꯕ ꯋꯥꯗꯨ ꯍꯥꯏꯔꯕꯅꯤꯅ ꯈꯪꯂꯦꯗꯅ꯫ ꯄꯥꯎꯁꯦ ꯑꯍꯨꯝ ꯃꯔꯤꯅꯤ ꯊꯪꯅ ꯊꯪꯅꯅ꯫ ꯑꯁꯤ ꯃꯈꯣꯏꯅ ꯂꯥꯛꯄꯁꯤ ꯍꯥꯟꯅ ꯖꯍꯥꯖꯀꯤ ꯂꯝꯕꯤꯗꯒꯤ ꯍꯤꯠꯂꯔꯅ ꯖꯔꯃꯟꯒꯤ ꯇꯔꯞꯇ ꯁꯦꯀꯦꯟ ꯋꯥꯔꯜ ꯋꯥꯔꯒꯤ ꯃꯇꯨꯡꯗ ꯌꯥꯝ ꯁꯥꯊꯤꯅ ꯃꯈꯣꯏ ꯃꯊꯛꯁꯤꯗ ꯖꯨꯂꯨꯝ ꯇꯧꯕꯒꯤ ꯃꯇꯨꯡꯗ ꯃꯈꯣꯏꯁꯨ ꯄꯨꯔꯛꯂꯒ ꯐꯤꯂꯤꯁꯇꯤꯟꯁꯤꯗ ꯇꯥꯍꯟꯈꯤꯕꯅꯦꯕ꯫ ꯀꯔꯤ ꯃꯑꯣꯡꯗ ꯂꯥꯛꯈꯤ? ꯃꯣꯏꯁꯦ ꯏꯁꯤꯡꯒꯤ ꯂꯝꯕꯤꯗ ꯂꯥꯛꯈ꯭ꯔꯤ ꯖꯍꯥꯖꯅ꯫ ꯑꯗꯨꯝ ꯇꯧꯗꯅ ꯍꯧꯖꯤꯛ ꯃꯈꯣꯏꯒꯤ ꯃꯤ ꯃꯈꯩꯁꯦ ꯑꯌꯥꯝꯕꯗ ꯆꯦꯜꯂꯦ꯫ ꯐ꯭ꯂꯥꯏꯠꯇꯤ ꯍꯧꯖꯤꯛ ꯕꯟꯅꯤ, ꯇꯣꯇꯦꯂꯤ ꯕꯟꯅꯤ ꯐ꯭ꯂꯥꯏꯠ ꯏꯖꯔꯥꯌꯦꯜꯒꯤ꯫ ꯑꯗꯨꯅ ꯍꯧꯖꯤꯛ ꯏꯁꯤꯡ ꯂꯝꯕꯤꯗꯒꯤ ꯖꯍꯥꯖ ꯃꯆꯥ ꯃꯆꯥ ꯇꯧꯔꯒ ꯃꯤ 10 10, ꯑꯁꯤꯗꯁꯨ ꯑꯃꯨꯛꯀ ꯑꯩꯈꯣꯏꯒꯤ ꯃꯨꯂꯨꯛꯇ ꯇꯧꯔꯨ ꯑꯗꯨꯝ ꯁꯤꯗꯁꯨ ꯕꯤꯖꯤꯅꯦꯁ ꯌꯥꯝ ꯇꯧꯍꯧꯔꯦ꯫ ꯃꯃꯜꯁꯤ ꯌꯥꯝ ꯁꯥꯊꯤꯅ ꯂꯧꯔꯤ ꯃꯈꯣꯏꯗꯒꯤ, ꯌꯥꯝ ꯅꯨꯡꯉꯥꯏꯇꯦ ꯋꯥꯈꯜ꯫ ꯁꯤꯒꯨꯝꯕ ꯑꯋꯥꯕ ꯇꯥꯕ ꯃꯇꯝꯁꯤꯗꯁꯨ ꯍꯧꯖꯤꯛꯀꯤ ꯃꯈꯣꯏꯕꯨ ꯖꯍꯥꯖꯇ ꯇꯣꯡꯍꯟꯗꯨꯅ ꯄꯨꯔꯤꯗꯣ ꯌꯥꯝ ꯁꯥꯊꯤꯅ ꯃꯃꯜꯁꯤ ꯌꯥꯝꯅ ꯀꯟꯅ ꯂꯧꯔꯤ ꯃꯈꯣꯏꯗꯒꯤ, ꯆꯥꯎ ꯆꯥꯎꯅ ꯃꯃꯜꯁꯤ ꯂꯧꯔꯤ ꯍꯥꯏꯕ꯫ ꯑꯁꯤ ꯅꯨꯡꯉꯥꯏꯇꯦ, ꯑꯁꯤꯒꯤ ꯄꯨꯔꯥ ꯑꯩ ꯀꯟꯗꯦꯝ ꯇꯧꯏ꯫ ꯀꯔꯤꯒꯤ ꯍꯥꯏꯗꯤ ꯃꯤ ꯃꯊ꯭ꯋꯥꯏ ꯀꯟꯗꯅ ꯆꯦꯜꯂꯤꯕꯅꯤ, ꯏꯔꯥꯟꯒꯤ ꯃꯤꯁꯥꯏꯜ ꯀꯤꯔꯒ ꯆꯦꯜꯂꯤꯕꯅꯤ꯫ ꯈꯖꯤꯛꯇꯪꯁꯨ ꯗꯤꯁꯀꯥꯎꯟ ꯇꯧꯗꯅ ꯄꯨꯊꯣꯛꯄꯤꯈꯣ ꯍꯥꯏꯕ꯫ ꯑꯗꯨ ꯅꯠꯇꯦ, ꯑꯗꯨꯗꯁꯨ ꯌꯥꯝꯅ ꯀꯟꯅ ꯆꯦꯛꯁꯤꯟꯗꯅ ꯌꯥꯝ ꯀꯟꯅ ꯂꯧꯔꯦ ꯍꯥꯏꯕ ꯃꯃꯜꯁꯦ꯫ ꯉꯁꯥꯏ ꯃꯤ ꯃꯈꯩꯁꯦ ꯄꯨꯊꯣꯛꯄ ꯑꯁꯤ ꯑꯌꯥꯝꯕꯗ ꯃꯈꯣꯏꯅ ꯍꯥꯏꯔꯤꯁꯤꯅꯕꯨ ꯑꯃꯦꯔꯤꯀꯥꯒꯤ ꯑꯩꯈꯣꯏꯒꯤ ꯁꯤꯇꯤꯖꯟꯁꯤꯞ ꯐꯪꯕ, ꯃꯥꯗ꯭ꯔꯦ ꯐ꯭ꯔꯥꯟꯁꯀꯤ, ꯃꯥꯗ꯭ꯔꯦ ꯔꯁꯤꯌꯥꯒꯤ, ꯖꯔꯃꯟꯒꯤ ꯁꯤꯒꯨꯝꯕ ꯁꯤꯇꯤꯖꯟꯁꯤꯞ ꯐꯪꯕ ꯃꯤ ꯉꯥꯛꯇꯅꯤ ꯍꯥꯏꯔꯦ ꯍꯥꯏꯕ꯫ ꯀꯔꯤ ꯍꯥꯏꯕꯗꯤ ꯏꯖꯔꯥꯌꯦꯜꯒꯤ ꯇꯔꯞꯇꯒꯤ ꯕꯦꯟꯁꯨ ꯇꯧꯈ꯭ꯔꯦ꯫ ꯑꯍꯥꯟꯕꯗ ꯐ꯭ꯂꯥꯏꯠ ꯕꯟ ꯑꯣꯏꯔꯦ, 2 ꯅꯝꯕꯔꯗ ꯏꯖꯔꯥꯌꯦꯜꯒꯤ ꯇꯔꯞꯇꯒꯤ ꯕꯦꯟꯅꯤ ꯍꯧꯖꯤꯛ꯫ ꯁꯦꯇꯂꯔ ꯃꯈꯩ ꯍꯧꯖꯤꯛ ꯀꯩꯅꯣꯝ ꯇꯧꯕ ꯌꯥꯗꯦ, ꯑꯩꯈꯣꯏꯒꯤ ꯆꯦꯜꯕ ꯌꯥꯔꯣꯏ ꯁꯤꯅ, ꯊꯣꯛꯀꯅꯨ ꯁꯤꯅꯕ ꯏꯖꯔꯥꯌꯦꯜ ꯃꯅꯨꯡꯗ꯫ ꯂꯣꯏꯅꯃꯛꯁꯦ ꯊꯥꯗꯣꯛꯇꯅ ꯀꯤꯕꯕꯨꯗꯤ ꯀꯅꯥꯒꯤ ꯃꯊ꯭ꯋꯥꯏ ꯀꯤꯗꯦ, ꯂꯣꯏꯅꯃꯛꯁꯨ ꯁꯤꯕ ꯀꯤꯔꯤꯕꯅꯤ, ꯀꯤꯕꯗꯨꯅꯕꯨ ꯆꯦꯜꯂꯤꯕꯅꯦꯕ꯫ ꯑꯗꯨ ꯂꯣꯏꯅꯃꯛꯁꯤ ꯆꯦꯜꯈꯤꯕ ꯇꯥꯔꯗꯤ ꯉꯁꯥꯏꯒꯤ ꯃꯈꯣꯏꯅ ꯁꯦꯇꯂꯔ ꯃꯌꯥꯝ ꯑꯃ ꯕꯤꯜꯗꯤꯡ ꯅꯧꯅ ꯅꯧꯅ ꯁꯥꯔꯒ ꯑꯣꯀꯨꯄꯥꯏꯠ ꯋꯦꯁ ꯕꯦꯡ ꯑꯣꯏꯒꯦꯔꯥ, ꯒꯥꯖꯥ ꯑꯣꯏꯒꯦꯔꯥ, ꯃꯥꯗ꯭ꯔꯦꯗꯤ ꯑꯃ ꯑꯃ ꯑꯣꯏꯒꯦꯔꯥ, ꯍꯧꯖꯤꯛ ꯒꯥꯖꯥ ꯑꯣꯏꯒꯦꯔꯥ, ꯃꯥꯗ꯭ꯔꯦꯗꯤ ꯖꯣ ꯑꯩꯈꯣꯏꯒꯤ ꯀꯩꯅꯣ ꯃꯅꯨꯡꯁꯤꯗ, ꯐꯤꯂꯤꯁꯇꯤꯟ ꯃꯅꯨꯡꯗ ꯍꯧꯖꯤꯛ ꯃꯈꯣꯏꯅ ꯂꯧꯁꯤꯜꯂꯒ ꯇꯥꯍꯜꯂꯤꯕ ꯁꯦꯇꯂꯔ ꯃꯈꯩꯁꯦ, ꯁꯤ ꯃꯈꯩꯁꯤ ꯂꯣꯏꯅ ꯆꯦꯜꯈꯤꯕ ꯇꯥꯔꯗꯤ ꯏꯖꯔꯥꯌꯦꯜꯁꯤ ꯈꯥꯂꯤ ꯑꯣꯏꯍꯧꯕ ꯇꯥꯔꯕ, ꯐꯤꯂꯤꯁꯇꯤꯟꯁꯤ ꯈꯥꯂꯤ ꯑꯣꯏꯍꯧꯕ ꯇꯥꯔꯕ꯫ ꯑꯗꯨꯒꯤꯁꯨ ꯀꯤꯗꯅ ꯍꯧꯖꯤꯛ ꯃꯈꯣꯏꯒꯤ ꯀꯦꯕꯤꯅꯦꯠ ꯃꯤꯅꯤꯁꯇꯔꯒꯤꯗꯃꯛꯇ ꯇꯔꯞꯇꯒꯤ, ꯃꯈꯣꯏꯒꯤ ꯒꯣꯔꯃꯦꯟꯒꯤ ꯇꯔꯞꯇꯒꯤ ꯍꯧꯖꯤꯛ ꯀꯩꯅꯣꯝ ꯇꯧꯕꯁꯦ, ꯁꯐꯔ ꯇꯧꯕꯁꯦ ꯄꯨꯔꯥ ꯕꯟ ꯅꯥꯕ ꯏꯖꯔꯥꯌꯦꯜ ꯃꯅꯨꯡꯗ꯫ ꯑꯗꯨꯃ ꯂꯩꯔꯦ꯫ ꯏꯝꯄꯣꯔꯇꯦꯟ ꯑꯣꯏꯕ ꯄꯥꯎꯅꯕꯨ ꯏꯔꯥꯟꯒꯤ ꯇꯔꯞꯇꯒꯤ ꯃꯤꯁꯥꯏꯜ ꯑꯃ ꯀꯥꯞꯂꯛꯄ ꯑꯁꯤꯅꯕꯨ ꯑꯩꯈꯣꯏꯒꯤ ꯃꯤꯁꯥꯏꯜꯁꯤꯅ ꯀꯝ ꯇꯧꯔꯦ ꯍꯥꯏꯕꯗ, ꯀꯥꯕꯛ ꯋꯥꯠꯂꯤꯉꯩꯗ 40, 60, 70 ꯃꯤꯇꯔ ꯋꯥꯡꯉꯤꯉꯩꯗ ꯃꯤꯁꯥꯏꯜꯁꯤ ꯄꯣꯈꯥꯏꯔꯒ ꯑꯗꯨꯒꯤ ꯃꯅꯨꯡꯗꯒꯤ ꯃꯆꯥ ꯃꯆꯥ ꯃꯌꯥꯝ ꯑꯃ ꯊꯣꯛꯂꯛꯇꯅ, ꯑꯗꯨꯁꯨ ꯃꯥꯅ ꯍꯧꯖꯤꯛꯀꯤ ꯔꯤꯄꯣꯔꯠꯁꯤꯗ ꯏꯔꯤꯁꯤ ꯏꯖꯔꯥꯌꯦꯜꯒꯤ ꯔꯤꯄꯣꯔꯠꯅꯤꯀꯣ꯫ ꯑꯩꯈꯣꯏ ꯃꯌꯥꯝꯗ ꯔꯤꯄꯣꯔꯠꯇꯨ ꯀꯔꯤ ꯀꯔꯤ ꯈꯖꯤꯛꯇꯪ ꯗꯤꯇꯦꯜꯁꯇ ꯍꯥꯏꯗ꯭ꯔꯗꯤ ꯅꯨꯡꯉꯥꯏꯔꯔꯣꯏ꯫ ꯃꯥꯏ ꯔꯤꯄꯣꯔꯠꯇꯨ ꯀꯔꯥꯏ? ꯁꯤ ꯂꯩ꯫ ꯑꯦꯔꯥꯎꯟ 8 ꯀꯤꯂꯣꯃꯤꯇꯔ, 8 ꯀꯤꯂꯣꯃꯤꯇꯔꯒꯤ ꯃꯅꯨꯡꯗ ꯍꯥꯏꯔꯤꯕꯅꯤ, 8 ꯀꯤꯂꯣꯃꯤꯇꯔꯒꯤ ꯃꯅꯨꯡꯗ ꯉꯁꯥꯏꯒꯤ ꯃꯤꯁꯥꯏꯜ ꯑꯃꯁꯤꯗꯒꯤ ꯃꯆꯥ ꯃꯆꯥ, ꯃꯃꯥꯗꯩ ꯃꯆꯥ ꯍꯥꯏꯕ ꯇꯥꯔꯦ, ꯃꯆꯥ ꯃꯆꯥ ꯃꯌꯥꯝ ꯀꯨꯜ ꯊꯣꯛꯂꯛꯄꯁꯤꯅ 8 ꯀꯤꯂꯣꯃꯤꯇꯔ ꯐꯥꯎꯒꯤ ꯗꯥꯏꯔꯥꯗ ꯉꯁꯥꯏ ꯃꯆꯥ ꯃꯆꯥꯁꯤꯅ ꯄꯣꯈꯥꯏꯔꯒ ꯌꯥꯝ ꯁꯥꯊꯤꯅ ꯏꯖꯔꯥꯌꯦꯜ ꯃꯅꯨꯡꯗ ꯌꯥꯝ ꯁꯥꯊꯤꯅ ꯏꯖꯔꯥꯌꯦꯜ ꯄꯨꯔꯥ ꯉꯛꯈ꯭ꯔꯦ꯫ ꯁꯤꯒꯤ ꯀꯩꯅꯣꯝꯁꯦ ꯃꯥꯅ ꯁꯤꯗ ꯏꯔꯤꯁꯤꯅꯕꯨ 7ꯗꯒꯤ 8 ꯀꯤꯂꯣꯃꯤꯇꯔ ꯐꯥꯎꯅꯤ꯫ 7ꯗꯒꯤ 8 ꯀꯤꯂꯣꯃꯤꯇꯔ ꯐꯥꯎꯕꯒꯤ ꯃꯅꯨꯡꯁꯤꯗ ꯉꯁꯥꯏꯒꯤ ꯃꯃꯥꯁꯤꯗꯩ ꯊꯣꯛꯂꯛꯄ ꯃꯆꯥ ꯃꯆꯥ ꯃꯌꯥꯝꯁꯦ ꯁꯤꯅ ꯄꯣꯈꯥꯏꯗꯅ ꯌꯥꯝꯅ ꯀꯟꯅ, ꯌꯥꯝꯅ ꯑꯉꯛꯄ ꯆꯜꯕ ꯃꯤꯁꯥꯏꯜ꯫ ꯁꯤꯅꯕꯨ ꯃꯈꯣꯏꯅ ꯃꯃꯥꯡꯉꯩꯗ ꯀꯩꯅꯣꯝ ꯍꯥꯏ, ꯀꯩꯅꯣꯝ ꯃꯤꯁꯥꯏꯜ ꯍꯥꯏꯅ ꯑꯃꯈꯛ ꯂꯩꯕꯅꯤꯅꯦ, ꯀ꯭ꯂꯁꯇꯔ ꯕꯝ ꯍꯥꯏꯕ꯭ꯔꯥ ꯀꯩꯅꯣ, ꯑꯗꯨꯒꯤ ꯃꯑꯣꯡꯗꯅꯦꯕ ꯁꯤꯁꯨ꯫ ꯀ꯭ꯂꯁꯇꯔ ꯕꯣꯝ ꯍꯥꯏꯕꯗꯣ ꯑꯗꯨꯒꯨꯝꯕ ꯃꯑꯣꯡꯗꯅ, ꯑꯗꯨꯒꯤ ꯀ꯭ꯂꯁꯇꯔ ꯕꯣꯝꯁꯤ ꯁꯤꯖꯤꯟꯅꯕ ꯌꯥꯗꯕꯅꯦꯕ ꯋꯥꯔꯗ꯫ ꯑꯗꯨꯝ ꯁꯤꯗꯤ ꯀ꯭ꯂꯁꯇꯔ ꯕꯣꯝ ꯅꯠꯇꯦ, ꯁꯤꯗꯤ ꯃꯃꯥꯒꯤ ꯃꯕꯨꯛꯇꯒꯤ ꯊꯣꯛꯂꯛꯄꯒꯨꯝꯕꯅꯤ ꯃꯆꯥ ꯃꯆꯥ ꯃꯌꯥꯝꯁꯦ꯫ ꯀꯔꯤꯒꯤ ꯍꯥꯏꯗꯤ ꯀ꯭ꯂꯁꯇꯔꯗꯨꯗꯤ ꯃꯊꯛꯇꯒꯤ ꯆꯥꯏꯗ꯭ꯔꯤꯕꯅꯦꯕ꯫ ꯁꯤꯅꯕꯨ ꯀꯥꯕꯛ ꯅꯛꯁꯜꯂꯛꯂꯒ ꯏꯟꯇꯔꯁꯦꯞ ꯇꯧꯒꯦ ꯍꯥꯏꯅ ꯇꯧꯕ ꯀꯥꯟꯗ ꯑꯩꯈꯣꯏꯒꯤ ꯑꯥꯏꯔꯣꯟ ꯗꯣꯝ ꯑꯣꯏꯒꯦꯔꯥ, ꯃꯈꯣꯏꯒꯤ ꯏꯌꯥꯔ ꯗꯤꯐꯦꯟꯁ ꯁꯤꯁꯇꯦꯝ ꯃꯈꯩꯁꯦ ꯃꯀꯣꯛ ꯁꯥꯍꯟꯕꯒꯤ ꯃꯤꯁꯥꯏꯜ ꯖꯥꯠ ꯑꯃꯅꯦꯕ꯫ ꯀꯔꯤꯗꯤ ꯀꯨꯜ ꯊꯣꯛꯂꯛꯑꯕꯅꯤꯅ, ꯃꯐꯝ ꯑꯃꯗꯒꯤ ꯀꯨꯜ ꯊꯣꯛꯂꯛꯑꯕꯅꯤꯅ ꯀꯅꯥꯕꯨ ꯂꯧꯊꯅꯤ, ꯀꯅꯥꯕꯨ ꯂꯧꯊꯔꯣꯏ, ꯀꯅꯥꯅ ꯈꯪꯒꯅꯤ? ꯑꯗꯨ ꯑꯣꯏꯕ ꯇꯥꯔꯦ꯫ ꯑꯗꯨ ꯌꯥꯝ ꯁꯥꯊꯤꯅ ꯏꯖꯔꯥꯌꯦꯜ ꯃꯅꯨꯡꯗ ꯌꯥꯝ ꯁꯥꯊꯤꯅ ꯍꯧꯖꯤꯛ ꯑꯣꯕꯁꯇꯥꯁꯦ ꯈꯔꯥꯕꯅꯤ꯫ ꯃꯤꯁꯤ ꯕꯪꯀꯔꯗꯩ ꯊꯣꯛꯂꯛꯄꯒ ꯈꯣꯡꯕꯒ, ꯊꯣꯛꯂꯛꯄꯒ ꯈꯣꯡꯕꯒ, ꯆꯪꯈꯤꯕꯒ ꯊꯣꯛꯂꯛꯄꯒ ꯈꯣꯡꯕꯒ ꯆꯪꯈꯤꯕꯒ ꯁꯤꯇ ꯇꯧꯗꯨꯅ ꯂꯩꯔꯦ ꯍꯧꯖꯤꯛꯇ ꯏꯖꯔꯥꯌꯦꯜ ꯃꯅꯨꯡꯁꯤꯗ꯫ ꯏꯖꯔꯥꯌꯦꯜꯒꯤ ꯍꯧꯖꯤꯛ ꯑꯣꯕꯁꯇꯥ ꯑꯗꯨꯅꯤ꯫ ꯏꯖꯔꯥꯌꯦꯜꯒꯤꯅꯦ, ꯃꯤꯆꯝ ꯃꯈꯩꯒꯤ, ꯁꯦꯇꯂꯔ ꯃꯈꯩ, ꯌꯍꯨꯗꯤ ꯃꯈꯩꯒꯤ ꯑꯣꯕꯁꯇꯥ ꯑꯗꯨꯅꯤ꯫ ꯊꯣꯛꯂꯛꯀꯅꯤ, ꯅꯥꯂꯨꯞꯇꯪ ꯈꯣꯡꯂꯛꯀꯅꯤ, ꯁꯥꯏꯂꯦꯟ ꯆꯪꯈꯤꯅꯤ꯫ ꯑꯗꯨ ꯏꯔꯥꯟꯒꯤ ꯇꯔꯞꯇ ꯍꯧꯖꯤꯛꯁꯨ ꯂꯥꯟ ꯁꯨꯛꯂꯦꯞ ꯂꯦꯞꯇꯦ꯫ ꯑꯗꯨ ꯁꯤ ꯑꯅꯧꯕ ꯑꯞꯗꯦꯠꯅꯤ, ꯍꯧꯖꯤꯛ ꯊꯦꯡꯅꯔꯨꯕ ꯑꯞꯗꯦꯠꯅꯤ꯫ IDFꯀꯤ ꯇꯔꯞꯇꯒꯤ ꯃꯍꯤ ꯐꯣꯡꯗꯣꯔꯛꯄ, ꯃꯈꯣꯏ ꯇꯥꯏꯝꯁ ꯑꯣꯐ ꯏꯖꯔꯥꯌꯦꯜꯗ ꯀꯤꯂꯣꯃꯤꯇꯔ 7ꯇꯒꯤ, ꯑꯦꯔꯥꯎꯟ ꯍꯥꯏꯔꯤꯁꯤ ꯀꯤꯂꯣꯃꯤꯇꯔ 7ꯇꯒꯤ, ꯁ꯭ꯃꯣꯂꯔ, ꯑꯦꯔꯥꯎꯟ 20 smaller mountain at a radius of around 8 kilometre. ꯉꯁꯥꯏ ꯃꯆꯥ ꯃꯆꯥꯁꯦ ꯃꯄꯨꯝꯗꯒꯤ, ꯃꯃꯥꯗꯒꯤ ꯃꯆꯥ ꯃꯆꯥ ꯊꯣꯛꯂꯛꯄꯁꯦ ꯁꯤꯅ ꯃꯌꯥꯝ ꯑꯃ ꯑꯦꯔꯤꯌꯥꯁꯦ ꯇꯧꯔꯒ, ꯑꯗꯨꯗꯩꯗꯤ ꯌꯥꯝ ꯁꯥꯊꯤꯅ ꯁꯤꯗ ꯚꯤꯗꯤꯑꯣ ꯑꯃꯁꯨ ꯂꯥꯛꯏ꯫ ꯍꯧꯖꯤꯛꯀꯤ ꯕꯣꯝ ꯃꯆꯥꯗꯨꯅ ꯑꯩꯈꯣꯏꯒꯤ ꯇꯥꯔꯒ ꯄꯣꯈꯥꯏꯕꯗꯨ ꯌꯥꯝꯅ ꯆꯥꯎꯅ ꯑꯦꯛꯁꯄ꯭ꯂꯣꯁꯤꯚ ꯑꯣꯏꯕꯒꯤ ꯋꯥꯅꯤ꯫ ꯑꯗꯣ ꯍꯧꯖꯤꯛ ꯅꯨꯡꯉꯥꯏꯕ ꯍꯥꯏꯕꯕꯨ ꯄꯩꯁꯥ ꯌꯥꯝꯅ ꯂꯧꯕꯤꯕꯁꯦ ꯌꯥꯝ ꯁꯥꯊꯤꯅ ꯅꯨꯡꯉꯥꯏꯇꯦ꯫ ꯆꯦꯜꯒꯦ ꯃꯤ ꯍꯥꯏꯔꯤꯕꯗꯨ ꯁꯥꯏꯄ꯭ꯔꯥꯁ ꯂꯣꯝꯗꯁꯨ ꯈꯔ ꯑꯃ ꯆꯦꯟꯁꯤꯜꯂꯤ, ꯃꯥꯗ꯭ꯔꯦ ꯑꯇꯩ ꯑꯇꯩ ꯃꯐꯝꯗꯁꯨ ꯃꯌꯥꯝ ꯑꯃ ꯆꯦꯟꯁꯤꯜꯂꯤ꯫ ꯏꯁꯤꯡꯒꯤ ꯂꯝꯕꯤ ꯑꯣꯏꯔꯒ ꯐ꯭ꯂꯥꯏꯠꯇꯤ ꯕꯟ ꯑꯣꯏꯈ꯭ꯔꯕꯅꯤꯅ, ꯑꯃꯗꯤ ꯕꯟ ꯑꯣꯏꯈ꯭ꯔꯕꯅꯤꯅ ꯃꯊ꯭ꯋꯥꯏ ꯀꯜꯕꯩ ꯆꯦꯜꯂꯤꯕꯅꯤ꯫ ꯑꯩꯒꯤ ꯅꯨꯡꯉꯥꯏꯇꯕ ꯍꯥꯏꯕꯕꯨ ꯑꯗꯨꯗ ꯉꯁꯥꯏ ꯄꯩꯁꯥ ꯌꯥꯝꯅ ꯂꯧꯕꯤꯕꯁꯦ ꯑꯋꯥ ꯃꯇꯝꯗꯨꯗ ꯆꯦꯜꯂꯤꯕꯅꯤ, ꯆꯦꯜꯍꯜꯈꯣ ꯐꯖꯅ꯫ ꯑꯗꯨ ꯅꯠꯇꯕꯤꯗ ꯄꯩꯁꯥ ꯈꯔ ꯑꯗꯨꯝ ꯂꯧꯁꯤꯟꯕꯤꯗꯅ ꯑꯃꯨꯛꯀ ꯇꯧꯕꯗꯨꯁꯨ ꯅꯨꯡꯉꯥꯏꯇꯦ꯫ ꯖꯍꯥꯖꯅ ꯂꯥꯛꯏꯕꯅꯤ, ꯑꯃꯨꯛꯀ ꯖꯍꯥꯖꯅ ꯆꯦꯜꯂꯤꯕꯅꯤꯗꯣ꯫ ꯁꯤꯁꯨ ꯑꯜꯂꯥꯒꯤ ꯑꯆꯧꯕ ꯂꯤꯂꯥ ꯑꯃꯅꯤ꯫ ꯈꯪꯉꯦꯗꯅ, ꯗꯨꯅꯤꯌꯥꯁꯤꯗ ꯏꯟꯁꯥꯐ ꯍꯥꯏꯔꯤꯁꯦ ꯃꯄꯨ ꯒꯣꯗ ꯍꯥꯏꯅ ꯑꯃꯗꯤ ꯂꯩꯔꯤꯗꯅ, ꯑꯜꯂꯥ ꯒꯣꯗ ꯃꯄꯨ ꯍꯥꯏꯅ, ꯑꯗꯨꯒꯤ ꯇꯔꯞꯇ ꯏꯟꯁꯥꯐꯅꯤ꯫ ꯃꯁꯥꯅ ꯇꯧꯕꯅ ꯃꯁꯥꯅ ꯐꯪꯉꯤꯕꯅꯤ꯫ ꯑꯗꯨꯅ ꯑꯩꯒꯤꯗꯤ ꯁꯤꯗ ꯂꯣꯏꯖꯔꯦ ꯍꯧꯖꯤꯛ ꯐꯥꯎꯒꯤꯗꯤ꯫ ꯒꯨꯗ ꯅꯥꯏꯠ ꯃꯌꯥꯝ, ꯑꯩꯁꯨ ꯄꯣꯊꯥꯖꯔꯒꯦ꯫ ꯍꯌꯦꯡ ꯑꯌꯨꯛꯇꯨ ꯉꯟꯇꯥꯗ ꯍꯧꯒꯠꯂꯒ ꯖꯨꯃꯥ ꯃꯃꯥꯡꯗ ꯑꯞꯗꯦꯠ ꯑꯅꯤꯒꯨꯝꯕ ꯑꯍꯨꯝꯒꯨꯝꯕ ꯅꯝꯃꯤꯉꯩ ꯄꯤꯔꯝꯒꯅꯤ꯫ ꯑꯗꯣ ꯑꯜꯂꯥꯅ ꯁꯣꯏꯍꯟ ꯉꯥꯝꯍꯟꯕꯤꯗꯕ, ꯂꯣꯏꯅꯃꯛꯄꯨꯁꯨ ꯍꯤꯐꯥꯖꯠꯇ ꯊꯝꯕꯤꯕ, ꯑꯗꯨ ꯈꯛꯇꯅꯤ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫